ꯑꯩꯈꯣꯏꯒꯤ ꯍꯟꯗꯛ ꯂꯥꯛꯏꯕ ꯐꯦꯕ꯭ꯔꯨꯋꯥꯔꯤ 2026ꯀꯤ ꯔꯥꯁꯤꯐꯣꯜ ꯀꯣ, ꯔꯥꯁꯤꯐꯣꯜꯁꯤꯗ ꯈ꯭ꯋꯥꯏꯗꯒꯤ ꯗꯥꯎ ꯌꯥꯕ ꯔꯥꯁꯤꯁꯦ ꯀꯔꯝ ꯀꯔꯝꯕꯅꯣ ꯍꯥꯏꯕꯗꯣ ꯍꯥꯏꯐꯦꯠꯇꯪ ꯁꯨꯝ ꯌꯦꯡꯃꯤꯟꯅꯁꯤꯀꯣ꯫ ꯏꯁꯥ ꯏꯁꯥꯒꯤ ꯔꯥꯁꯤ ꯌꯥꯎꯕ꯭ꯔꯥ ꯌꯦꯡꯉꯁꯦ꯫ ꯏꯁꯥ ꯏꯁꯥꯒꯤ ꯔꯥꯁꯤꯗꯣ ꯌꯥꯎꯔꯝꯃꯒꯗꯤ ꯚꯤꯗꯤꯑꯣꯁꯦ ꯁꯦꯌꯔ ꯇꯧꯔꯣ, ꯑꯗꯨꯒ ꯀꯃꯦꯟꯇ ꯂꯩꯅ ꯑꯩꯈꯣꯏꯒꯤ ꯑꯩ ꯄꯣꯖꯤꯇꯤꯚ ꯑꯐꯔꯃꯦꯁꯟꯁꯀꯨꯝꯕ ꯀꯩꯒꯨꯝꯕ ꯑꯗꯨꯃꯥꯏꯅ ꯏꯕꯤꯔꯝꯃꯣꯀꯣ꯫ ꯑꯗꯣ ꯈ꯭ꯋꯥꯏ ꯑꯍꯥꯟꯕ ꯔꯥꯁꯤꯁꯦꯀꯣ, ꯈ꯭ꯋꯥꯏ ꯑꯍꯥꯟꯕ ꯔꯥꯁꯤꯁꯦ ꯀꯨꯝꯚ ꯔꯥꯁꯤꯀꯣ, ꯍꯥꯏꯗꯤ ꯑꯍꯥꯟꯕꯗ ꯈ꯭ꯋꯥꯏꯗꯒꯤ ꯐꯦꯕ꯭ꯔꯨꯋꯥꯔꯤ ꯃꯟꯠꯀꯤ ꯑꯣꯏꯅ ꯗꯥꯎ ꯌꯥꯒꯗꯕꯁꯦ ꯀꯨꯝꯚ ꯔꯥꯁꯤꯀꯣ꯫ ꯀꯨꯝꯚ ꯔꯥꯁꯤꯒꯤ ꯑꯣꯏꯅ ꯍꯛꯆꯥꯡ ꯅꯨꯡꯉꯥꯏꯒꯅꯤꯀꯣ, ꯈ꯭ꯋꯥꯏ ꯑꯍꯥꯟꯕꯗꯀꯣ꯫ ꯍꯦꯜꯊꯁꯤꯁꯨ ꯌꯥꯝꯅ ꯃꯔꯨꯅꯤꯅꯀꯣ, ꯍꯛꯆꯥꯡ ꯅꯨꯡꯉꯥꯏꯒꯅꯤ꯫ ꯑꯌꯦꯠ ꯑꯄꯟ ꯅꯠꯇ꯭ꯔꯒ ꯅꯍꯥꯟꯈꯩ ꯁꯨꯝ ꯄꯜꯂꯒ ꯂꯩꯔꯝꯕ ꯈꯣꯠꯂꯝꯕ ꯊꯕꯛ ꯏꯪꯈꯥꯡꯒꯨꯝꯕ ꯑꯣꯏꯔꯣ, ꯀꯩꯅꯣꯝ ꯑꯣꯏꯔꯣ, ꯀꯩꯅꯣꯝ ꯑꯣꯏꯔꯣ, ꯑꯗꯨꯝꯕ ꯃꯌꯥꯝꯗꯣ ꯂꯣꯏꯁꯤꯜꯂꯛꯄ ꯑꯣꯏꯅ ꯑꯣꯏꯕꯗꯣ꯫ ꯑꯗꯣ ꯊꯥ ꯍꯧꯕꯗ ꯇꯥꯡ 1ꯁꯦ ꯄꯨꯔꯅꯤꯃꯥ ꯑꯣꯏꯕꯅꯤꯅꯀꯣ, ꯁꯤꯁꯤꯅ ꯑꯃꯨꯛꯀ ꯍꯦꯟꯅ ꯔꯤꯂꯦꯁꯟꯁꯤꯞ, ꯏꯃꯨꯡ ꯃꯅꯨꯡꯗ ꯌꯥꯝ ꯁꯥꯟꯇꯤ ꯂꯩꯒꯅꯤꯀꯣ꯫ ꯑꯗꯨꯅ ꯍꯥꯏꯗꯤ ꯄꯨꯔꯅꯤꯃꯥ ꯅꯨꯃꯤꯠꯁꯦ ꯌꯥꯔꯒꯗꯤ ꯀꯩꯅꯣꯒꯨꯝꯕ ꯇꯧꯕꯤꯔꯣ, ꯍꯥꯏꯗꯤ ꯄꯨꯔꯅꯤꯃꯥ ꯅꯨꯃꯤꯠꯁꯦ ꯃꯦꯅꯤꯐꯦꯁꯇꯦꯁꯟꯁꯀꯨꯝꯕ ꯂꯥꯏ ꯇꯤꯟ ꯐꯖꯅ ꯈꯣꯏꯔꯝꯕꯤꯌꯨꯀꯣ, ꯑꯩꯒꯤ ꯏꯃꯨꯡ ꯃꯅꯨꯡ ꯍꯦꯟꯅ ꯍꯦꯟꯅ ꯐꯅꯕꯒꯤꯗꯃꯛꯇꯀꯣ꯫ ꯑꯗꯨꯃ ꯂꯩꯔꯦꯀꯣ꯫ ꯑꯗꯨꯒ ꯈꯠꯅꯕ ꯆꯩꯅꯕ ꯈꯣꯠꯄ ꯂꯩꯔꯝꯃꯒꯁꯨ ꯑꯗꯨꯒꯤ ꯔꯤꯖꯣꯂꯨꯁꯟꯁꯀꯨꯝꯕ ꯂꯥꯛꯄꯗꯣ, ꯍꯥꯏꯗꯤ ꯌꯥꯁꯟꯅꯔꯛꯄ ꯍꯥꯏꯅ ꯍꯥꯏꯔꯁꯦꯕ ꯁꯤꯗ꯫ ꯈꯠꯅ ꯆꯩꯅꯕ ꯑꯣꯏꯇꯥꯔꯁꯨ ꯌꯥꯁꯟꯅꯔꯛꯄ ꯈꯣꯠꯂꯛꯄ ꯑꯗꯨꯃ ꯂꯩꯔꯦ꯫ ꯊꯕꯛ ꯇꯧꯕ ꯃꯇꯝꯗ ꯅꯦꯅꯥ ꯇꯥꯅ ꯋꯥꯈꯜ ꯐꯥꯊꯔꯒ ꯇꯧꯕ ꯉꯝꯒꯅꯤꯀꯣ꯫ ꯍꯥꯏꯗꯤ ꯃꯥꯏꯟꯁꯦ ꯌꯥꯝ ꯅꯍꯥꯟꯈꯩ ꯌꯥꯝ ꯗꯤꯁꯇ꯭ꯔꯦꯛꯇꯦꯠ ꯑꯣꯏꯌꯦ ꯈꯣꯠꯂꯦ ꯀꯥꯏꯅꯒ ꯈꯜꯂꯒꯁꯨ ꯂꯩꯅꯀꯣ꯫ ꯍꯧꯖꯤꯛꯁꯦ ꯀꯃꯥꯏꯅ ꯇꯧꯒꯗꯒꯦ ꯍꯥꯏ ꯀꯥꯟꯁꯤꯗ ꯋꯥꯈꯜ ꯅꯦꯅꯥ ꯇꯥꯅ ꯊꯕꯛ ꯏꯪꯈꯥꯡꯗ ꯐꯨꯜ ꯐꯣꯀꯁ ꯇꯧꯔꯒ ꯊꯕꯛ ꯇꯧꯕ ꯉꯝꯒꯅꯤ꯫ ꯄꯩꯁꯥ ꯅꯨꯡꯁꯥꯒꯤ ꯑꯣꯏꯔꯣ, ꯀꯔꯤꯌꯔꯒꯤ ꯑꯣꯏꯔꯣ, ꯔꯤꯂꯦꯁꯟꯁꯤꯞꯀꯤ ꯑꯣꯏꯔꯣ, ꯌꯥꯝ ꯄꯣꯖꯤꯇꯤꯚ ꯑꯣꯏꯅ ꯂꯥꯛꯑꯦꯀꯣ꯫ ꯑꯦꯛꯖꯥꯝꯁꯀ ꯊꯥꯒꯗꯕ ꯈꯣꯠꯀꯗꯕꯒ ꯂꯩꯔꯒꯗꯤ, ꯑꯦꯛꯖꯥꯝ ꯊꯥꯒꯗꯕ ꯂꯩꯔꯒꯗꯤ ꯔꯤꯖꯜꯠꯀꯁꯦ ꯌꯥꯝ ꯄꯣꯖꯤꯇꯤꯚ ꯑꯣꯏꯅꯒ ꯂꯥꯛꯏꯀꯣ ꯍꯟꯗꯛꯀꯤ ꯊꯥꯁꯦ꯫ ꯁꯤꯁꯤꯅ ꯑꯍꯥꯟꯕ ꯔꯥꯁꯤꯀꯣ, ꯑꯍꯥꯟꯕ ꯔꯥꯁꯤ ꯑꯩꯈꯣꯏꯒꯤ ꯀꯨꯝꯚ ꯔꯥꯁꯤꯒꯤ ꯑꯣꯏꯅꯅꯤꯀꯣ ꯁꯤꯁꯦ꯫ ꯀꯨꯝꯚ ꯔꯥꯁꯤꯒꯤ ꯑꯣꯏꯅ ꯍꯟꯗꯛꯀꯤ ꯐꯦꯕ꯭ꯔꯨꯋꯥꯔꯤ ꯊꯥꯁꯦ ꯌꯥꯝꯅ ꯐꯒꯅꯤꯀꯣ꯫ ꯑꯗꯣ ꯃꯊꯪꯒꯤ ꯔꯥꯁꯤꯀꯣ, ꯃꯊꯪꯒꯤ ꯔꯥꯁꯤꯁꯤꯅ ꯀꯩꯅꯣ ꯍꯥꯏ ꯀꯥꯟꯁꯦ ꯃꯤꯟ ꯔꯥꯁꯤꯀꯣ꯫ ꯃꯤꯟ ꯔꯥꯁꯤꯒꯤ ꯑꯣꯏꯅ ꯍꯥꯏꯔꯒꯁꯨ ꯃꯤꯟ ꯔꯥꯁꯤꯗ ꯑꯦꯅꯔꯖꯤꯁꯦ ꯌꯥꯝꯅ ꯄꯣꯖꯤꯇꯤꯚ ꯑꯣꯏꯅ ꯂꯥꯛꯑꯦ꯫ ꯃꯥꯒꯤꯅ ꯑꯃꯨꯛ ꯑꯦꯅꯔꯖꯤꯁꯦ ꯄꯣꯖꯤꯇꯤꯚ ꯑꯣꯏꯅ ꯂꯥꯛꯑꯦ꯫ ꯐꯦꯕ꯭ꯔꯨꯋꯥꯔꯤ ꯊꯥꯁꯦ ꯗꯥꯎ ꯌꯥꯝ ꯌꯥꯕ ꯀꯩꯅꯣ ꯑꯣꯏꯒꯅꯤꯀꯣ ꯁꯤꯒꯤ ꯃꯇꯝꯁꯦ꯫ ꯍꯥꯏꯗꯤ ꯗꯥꯎ ꯌꯥꯝ ꯌꯥꯕ ꯃꯇꯝ ꯑꯣꯏꯒꯅꯤ꯫ ꯀꯩꯒꯤꯅꯣ ꯍꯥꯏ ꯃꯇꯝꯁꯤꯗ ꯑꯩꯈꯣꯏꯒꯤ ꯀꯩꯅꯣꯗ ꯂꯩꯅꯣ ꯈꯔ ꯂꯩꯕ, ꯍꯥꯏꯗꯤ ꯃꯔꯀꯔꯤ 6 ꯍꯥꯎꯁꯇ ꯂꯩꯕ, ꯑꯗꯒꯤ ꯚꯤꯅꯁꯁꯤꯅ ꯑꯃꯨꯛ 10ꯇ ꯆꯪꯉꯛꯄ ꯈꯣꯠꯂꯛꯄ, ꯁꯤ ꯑꯦꯛꯁꯄ꯭ꯂꯦꯟ ꯇꯧꯕꯗꯗꯤ ꯒ꯭ꯌꯥꯟ ꯇꯥꯔꯔꯣꯏꯀꯣ꯫ ꯑꯗꯨꯗꯨꯅ ꯁꯤꯗ ꯀꯃꯥꯏꯅ ꯁꯤ ꯃꯌꯥꯝꯁꯦ ꯂꯥꯛꯄ ꯃꯇꯝꯗ ꯔꯤꯂꯦꯁꯟꯁꯤꯞ ꯀꯣ꯫ ꯔꯤꯂꯦꯁꯟꯁꯤꯞ ꯑꯣꯏꯔꯣ, ꯏꯃꯨꯡ ꯃꯅꯨꯡꯒꯤ ꯃꯔꯤ ꯑꯣꯏꯔꯣ, ꯌꯥꯝ ꯐꯒꯅꯤꯀꯣ꯫ ꯏꯁꯥꯁꯨ ꯌꯥꯝꯅ ꯄꯣꯖꯤꯇꯤꯞ ꯑꯣꯏꯒꯅꯤꯀꯣ꯫ ꯗꯥꯎ ꯌꯥꯕ, ꯑꯌꯦꯠ ꯑꯄꯟ ꯑꯗꯨꯝꯕ ꯃꯌꯥꯝꯗꯣ ꯂꯣꯏꯅ ꯂꯣꯏꯁꯤꯜꯂꯛꯄꯀꯣ꯫ ꯆꯍꯤ 2 ꯃꯈꯥꯏꯔꯣꯝꯗꯒꯤ ꯑꯩꯁꯦ ꯌꯥꯔꯛꯇꯦꯅ ꯈꯜꯂꯁꯦꯕ, ꯀꯩꯅꯣꯝꯃ ꯇꯧꯔꯨ ꯇꯧꯔꯨꯕ ꯈꯨꯗꯤꯡꯃꯛꯇ꯫ ꯑꯗꯨꯅ ꯍꯥꯏꯗꯤ ꯁꯤꯒꯤ ꯉꯁꯥꯏꯒꯤ ꯆꯍꯤ 2 ꯃꯈꯥꯏꯗꯒꯤ ꯌꯥꯔꯛꯇ꯭ꯔꯤꯕ ꯈꯣꯠꯇ꯭ꯔꯤꯕ ꯄꯣꯠ ꯃꯌꯥꯝꯁꯦ ꯂꯣꯏꯅ ꯑꯩꯉꯣꯟꯗꯒꯤ ꯆꯠꯈꯤꯕ ꯑꯣꯏꯅ ꯑꯣꯏꯕꯗꯣ꯫ ꯑꯗꯨꯒ ꯋꯥꯈꯜ ꯅꯨꯡꯉꯥꯏꯒꯅꯤ꯫ ꯑꯣꯕꯁꯇꯤꯀꯜꯁ ꯂꯩꯇ꯭ꯔꯒꯗꯤ ꯃꯁꯥ ꯃꯊꯟꯇ ꯄꯩꯁꯥ ꯅꯨꯡꯁꯥ ꯑꯣꯏꯔꯣ, ꯊꯕꯛ ꯏꯪꯈꯥꯡ ꯑꯣꯏꯔꯣ, ꯂꯣꯏꯅ ꯑꯐꯕꯔꯣꯝꯗ ꯂꯥꯛꯀꯅꯤꯀꯣ꯫ ꯔꯤꯂꯦꯁꯟꯁꯤꯞ ꯐꯩ, ꯊꯕꯛ ꯏꯪꯈꯥꯡꯒꯤ ꯐꯩ, ꯄꯩꯁꯥ ꯅꯨꯡꯁꯥꯒꯤ ꯑꯣꯏꯅ ꯐꯩꯀꯣ꯫ ꯁꯤꯁꯤꯅ ꯍꯥꯏꯗꯤ ꯑꯩꯈꯣꯏꯒꯤ ꯑꯅꯤꯁꯨꯕ ꯔꯥꯁꯤꯀꯣ, ꯃꯤꯟ ꯔꯥꯁꯤꯒꯤ ꯑꯣꯏꯅꯀꯣ꯫ ꯑꯗꯣ ꯉꯁꯥꯏ ꯈꯔ ꯑꯃ, ꯔꯥꯁꯤ ꯑꯍꯨꯝ ꯑꯃꯒ ꯂꯩꯔꯤꯀꯣ, ꯀꯔꯝ ꯀꯔꯝꯕ ꯔꯥꯁꯤꯅꯣ ꯍꯥꯏꯐꯦꯠ ꯌꯦꯡꯃꯤꯟꯅꯔꯁꯦꯀꯣ꯫ ꯑꯃꯨꯛꯀ ꯍꯦꯟꯅ ꯐꯕꯁꯦꯀꯣ, ꯍꯥꯏꯗꯤ ꯔꯥꯁꯤ ꯑꯇꯩ ꯐꯠꯇꯦ ꯍꯥꯏꯕꯒꯤ ꯋꯥ ꯅꯠꯇꯦꯀꯣ, ꯈ꯭ꯋꯥꯏꯗꯒꯤ ꯍꯦꯟꯅ ꯐꯕꯗꯣ ꯈꯟꯒꯠꯆꯔꯛꯄꯅꯤꯀꯣ ꯑꯩꯅ ꯁꯤꯗꯀꯣ꯫ ꯑꯗꯣ ꯃꯊꯪꯒꯤꯁꯤꯅ ꯁꯤꯡꯍ ꯔꯥꯁꯤꯀꯣ꯫ ꯁꯤꯡꯍ ꯔꯥꯁꯤꯒꯤ ꯑꯣꯏꯅ ꯍꯟꯗꯛꯀꯤ ꯊꯥꯁꯦ ꯁꯤꯡꯍꯉꯩꯒꯤ ꯑꯣꯏꯅ ꯍꯥꯏꯔꯒꯁꯨ ꯌꯥꯝꯅ ꯄꯣꯖꯤꯇꯤꯞ ꯑꯣꯏꯒꯅꯤꯀꯣ, ꯁꯤꯡꯍ ꯔꯥꯁꯤꯉꯩꯒꯤ ꯑꯣꯏꯅ꯫ ꯑꯩꯅ ꯍꯣꯠꯅꯖꯕ, ꯑꯩꯅ ꯍꯣꯠꯅꯔꯤꯕ ꯃꯌꯥꯝꯁꯤꯒꯤ ꯔꯤꯖꯜ ꯐꯪꯕꯗꯣ, ꯑꯩꯒꯤ ꯍꯥꯔꯗ ꯋꯥꯔꯛ, ꯑꯩꯒꯤ ꯗꯦꯗꯤꯀꯦꯁꯟꯁ ꯀꯔꯤ ꯀꯔꯥ ꯑꯩꯅ ꯌꯥꯝꯅ ꯇꯧꯖꯔꯤꯕ ꯈꯣꯠꯂꯤꯕ ꯃꯌꯥꯝꯁꯦ ꯔꯤꯖꯜ, ꯔꯤꯋꯥꯔꯗꯀꯨꯝꯕ ꯂꯥꯛꯄ ꯈꯣꯠꯄ ꯑꯗꯨꯃꯥꯏꯅ ꯇꯧꯔ ꯂꯩꯒꯅꯤꯀꯣ꯫ ꯄꯥꯡꯊꯣꯛꯄ ꯉꯝꯗꯗꯅ ꯂꯩꯔꯝꯕ ꯊꯕꯛ ꯏꯪꯈꯥꯡ ꯂꯣꯏꯅ ꯄꯥꯡꯊꯣꯛꯄ ꯉꯝꯒꯅꯤ ꯍꯟꯗꯛꯀꯤ ꯊꯥꯁꯦ꯫ ꯐ꯭ꯌꯨꯆꯔꯒꯤꯗꯃꯛꯇ ꯈꯟꯕꯁꯨ ꯍꯧꯔꯛꯑꯅꯤꯀꯣ ꯍꯧꯖꯤꯛ꯫ ꯍꯥꯏꯗꯤ ꯑꯩ ꯃꯈꯥ ꯇꯥꯅ ꯑꯩ ꯐ꯭ꯌꯨꯆꯔꯁꯦ ꯀꯃꯥꯏ ꯀꯃꯥꯏ ꯇꯧꯕ ꯈꯣꯠꯄ ꯍꯥꯏꯕꯅꯆꯤꯡꯕ ꯐ꯭ꯌꯨꯆꯔꯒꯤ ꯑꯣꯏꯅ ꯈꯟꯕ ꯍꯧꯕꯁꯨ ꯌꯥꯔꯦ꯫ ꯐ꯭ꯌꯨꯆꯔ ꯄ꯭ꯂꯥꯅꯤꯡꯒꯤ ꯑꯣꯏꯅ ꯊꯕꯛ ꯏꯪꯈꯥꯡ ꯍꯧꯕꯁꯨ ꯌꯥꯔꯦꯀꯣ ꯁꯤꯗ꯫ ꯑꯗꯨꯗꯨꯅ ꯁꯤꯃ ꯂꯩꯔꯦ꯫ ꯑꯗꯨꯒ ꯑꯃꯅ ꯐꯤꯅꯥꯟꯁꯤꯌꯦꯜ ꯒ꯭ꯔꯣꯊ ꯌꯥꯝꯅ ꯂꯩꯒꯅꯤꯀꯣ, ꯐꯤꯅꯥꯟꯁꯤꯌꯦꯜ ꯒ꯭ꯔꯣꯊ ꯂꯩꯒꯅꯤ, ꯄ꯭ꯔꯣꯐꯤꯠꯀꯨꯝꯕ ꯂꯩꯒꯅꯤ ꯊꯕꯛ ꯏꯪꯈꯥꯡ ꯇꯧꯕ ꯃꯇꯝꯗꯀꯣ, ꯆꯥꯎꯈꯠꯄ ꯄꯤꯔꯤ, ꯄꯩꯁꯥ ꯇꯨꯡꯒꯅꯤꯀꯣ, ꯑꯔꯦꯝꯕꯗ ꯄꯩꯁꯥ ꯆꯠꯂꯣꯏ꯫ ꯅꯍꯥꯟꯈꯩ ꯄꯩꯁꯥ ꯆꯠꯂꯝꯃꯦꯅ ꯈꯜꯂꯁꯦꯀꯣ, ꯍꯟꯗꯛꯀꯤ ꯊꯥꯁꯦ ꯑꯔꯦꯝꯕꯗ ꯄꯩꯁꯥ ꯅꯨꯡꯁꯥ ꯆꯠꯇꯕꯗꯣ, ꯍꯥꯏꯗꯤ ꯑꯟꯅꯦꯁꯦꯁꯔꯤ ꯑꯦꯛꯁꯄꯦꯟꯗꯤꯆꯔ ꯍꯥꯏꯅ ꯍꯥꯏꯔꯁꯦꯀꯣ ꯁꯤꯗ꯫ ꯑꯟꯅꯦꯁꯦꯁꯔꯤ ꯑꯦꯛꯁꯄꯦꯟꯗꯤꯆꯔ ꯀꯩꯅꯣ ꯇꯧꯔꯣꯏꯀꯣ꯫ ꯂꯥꯏꯔꯤꯛ ꯂꯥꯏꯁꯨ ꯇꯝꯃꯤꯕ ꯁꯥꯇ꯭ꯔꯒꯤ ꯑꯣꯏꯅ ꯆꯍꯤ 2ꯁꯦ, ꯂꯥꯛꯀꯗꯧꯔꯤꯕ ꯆꯍꯤ 2ꯁꯦ ꯑꯃꯨꯛꯇꯪ ꯌꯥꯝꯅ ꯗꯦꯗꯤꯀꯦꯇꯦꯗꯂꯤ ꯊꯕꯛ ꯇꯧꯀꯣ꯫ ꯑꯗꯨ ꯇꯥꯔꯒꯗꯤ ꯊꯕꯛ ꯇꯧꯕ ꯍꯥꯏꯔꯒꯗꯤ ꯑꯩꯒꯤ ꯄꯥꯕ, ꯍꯣꯠꯅꯕ ꯑꯗꯨꯝꯕ ꯃꯌꯥꯝꯗꯣ ꯑꯣꯏꯗꯣꯏꯅꯤꯀꯣ꯫ ꯑꯗꯨꯅ ꯂꯥꯛꯀꯗꯧꯔꯤꯕ ꯆꯍꯤ 2ꯁꯦ ꯑꯩ ꯐꯖꯅ ꯍꯣꯠꯅꯕ ꯇꯥꯏ꯫ ꯑꯩ ꯍꯣꯠꯅꯕ ꯃꯇꯝꯗ ꯑꯩꯉꯣꯟꯗ ꯌꯥꯝ ꯐꯒꯅꯤꯀꯣ꯫ ꯑꯗꯣ ꯁꯤꯃ ꯂꯩꯔꯦ꯫ ꯑꯗꯨ ꯔꯤꯂꯦꯁꯟꯁꯤꯞꯁꯨ, ꯔꯤꯂꯦꯁꯟꯁꯤꯞ ꯅꯍꯥꯟꯈꯩ ꯅꯨꯡꯉꯥꯏꯇꯦ ꯀꯥꯏꯅꯒ ꯍꯥꯏꯔꯒꯁꯨ ꯔꯤꯂꯦꯁꯟꯁꯤꯞꯁꯤꯁꯨ ꯌꯥꯝ ꯐꯒꯠꯂꯛꯄ ꯃꯇꯝ ꯑꯣꯏꯅ ꯑꯣꯏꯔꯦꯀꯣ꯫ ꯑꯗꯨꯒ ꯅꯦꯛꯁꯀꯤ ꯔꯥꯁꯤꯀꯣ, ꯅꯦꯛꯁꯀꯤ ꯔꯥꯁꯤꯅ ꯀꯩꯅꯥ ꯔꯥꯁꯤ꯫ ꯀꯩꯅꯥ ꯔꯥꯁꯤꯒꯤ ꯑꯣꯏꯅ ꯃꯔꯤ ꯐꯒꯅꯤꯀꯣ꯫ ꯃꯔꯤꯁꯦ ꯉꯁꯥꯏꯒꯤ ꯑꯩꯒꯤ ꯏꯃꯨꯡ ꯃꯅꯨꯡ, ꯍꯁꯕꯦꯟ ꯋꯥꯏꯐ, ꯑꯗꯩ ꯀꯩꯅꯣ, ꯑꯩꯒꯤ ꯈꯪꯅꯕ ꯈꯣꯠꯅꯕ, ꯑꯗꯨ ꯈꯛꯇꯪ ꯅꯠꯇꯅ ꯑꯩꯒꯤ ꯂꯣꯏꯅꯔꯤꯕ ꯃꯌꯥꯝ ꯍꯥꯏꯔꯁꯤꯅꯦꯀꯣ, ꯀꯂꯤꯒ ꯑꯣꯏꯔꯣ, ꯑꯣꯐꯤꯁꯀꯤ ꯑꯣꯏꯔꯣ, ꯑꯃꯒꯤ ꯑꯣꯏꯔꯣꯀꯣ, ꯑꯩ ꯕꯤꯖꯤꯅꯦꯁ ꯇꯧꯋꯦꯅ ꯈꯜꯂꯁꯦ, ꯑꯩꯒꯤ ꯀꯣ ꯋꯥꯔꯀꯔ ꯀꯔꯤ ꯀꯔꯥ ꯁꯤꯒꯨꯝꯕ ꯃꯌꯥꯝꯁꯦꯀꯣ, ꯃꯔꯤ ꯌꯥꯝ ꯐꯕꯗꯣ, ꯔꯤꯂꯦꯁꯟꯁꯤꯞꯁꯨ ꯌꯥꯝ ꯐꯒꯅꯤꯀꯣ, ꯔꯤꯂꯦꯁꯟꯁꯤꯞꯁꯨ ꯌꯥꯝ ꯐꯒꯅꯤ꯫ ꯊꯕꯛ ꯏꯪꯈꯥꯡꯗ ꯆꯥꯎꯈꯠꯄ ꯄꯤ, ꯄꯔꯁꯅꯦꯜ ꯒ꯭ꯔꯣꯠ, ꯍꯥꯏꯗꯤ ꯄꯔꯁꯅꯦꯜ ꯒ꯭ꯔꯣꯠ, ꯑꯗꯒꯤ ꯊꯕꯛꯇꯒ ꯗꯦꯕꯂꯞꯃꯦꯟ ꯀꯩꯀꯥ ꯃꯌꯥꯝ ꯑꯃ ꯂꯥꯛꯄ ꯈꯣꯠꯄ ꯑꯗꯨꯃꯥꯏꯅ ꯇꯧꯔꯒ ꯂꯥꯛꯑꯦꯀꯣ꯫ ꯁꯤꯗ ꯋꯥꯈꯜ ꯅꯦꯅꯥ ꯇꯥꯅ ꯊꯕꯛ ꯇꯧꯕ ꯉꯝꯒꯅꯤꯀꯣ꯫ ꯅꯍꯥꯟꯈꯩꯗꯤ ꯃꯥꯏꯟꯁꯦ ꯌꯥꯝꯅ ꯗꯤꯁꯇ꯭ꯔꯦꯛꯇꯦꯠ ꯑꯣꯏꯔꯒ ꯂꯩꯌꯦ ꯈꯣꯠꯂꯦꯅ ꯍꯥꯏꯔꯒꯗꯤ ꯍꯟꯗꯛꯀꯤ ꯊꯥꯁꯦ ꯌꯥꯝꯅ ꯄꯣꯖꯤꯇꯤꯞ ꯑꯣꯏꯅ ꯃꯥꯏꯟꯁꯤꯁꯨ ꯌꯥꯝꯅ ꯁ꯭ꯇꯦꯕꯜ ꯑꯦꯟ ꯀꯥꯝ ꯑꯣꯏꯅꯒ ꯊꯕꯛ ꯇꯧꯕ ꯉꯝꯕꯗꯣꯀꯣ꯫ ꯑꯗꯨꯒ ꯈ꯭ꯋꯥꯏꯗꯒꯤ ꯑꯔꯣꯏꯕ ꯔꯥꯁꯤꯀꯣ, ꯂꯥꯁꯀꯤ ꯑꯔꯣꯏꯕ ꯔꯥꯁꯤꯁꯦ ꯀꯔꯝꯕꯅꯣꯀꯣ? ꯔꯥꯁꯤꯁꯤꯅ ꯃꯤꯊꯨꯟ ꯔꯥꯁꯤꯀꯣ꯫ ꯃꯤꯊꯨꯟ ꯔꯥꯁꯤꯒꯤꯅ ꯍꯟꯗꯛꯀꯤ ꯊꯥꯁꯦ ꯈ꯭ꯋꯥꯏꯗꯒꯤ ꯕꯦꯁ ꯃꯟꯅꯦꯅ ꯍꯥꯏꯕ ꯌꯥꯏꯀꯣ꯫ ꯆꯍꯤꯁꯤꯒꯤ ꯑꯣꯏꯅ ꯕꯦꯁ ꯃꯟꯅꯦ ꯍꯥꯏꯕ ꯌꯥꯏ꯫ ꯑꯩꯒꯤ ꯁꯤꯗꯁꯨ ꯑꯩꯅ ꯍꯣꯠꯅꯖꯈ꯭ꯔꯤꯕ, ꯑꯩꯅ ꯇꯧꯈ꯭ꯔꯤꯕ ꯈꯣꯠꯈ꯭ꯔꯤꯕ ꯃꯌꯥꯝꯁꯤꯒꯤ ꯔꯤꯖꯜ ꯐꯪꯒꯅꯤꯀꯣ꯫ ꯊꯥ 6ꯇꯒꯤ ꯄꯜꯂꯒ ꯂꯩꯔꯛꯄ ꯊꯕꯛꯀꯨꯝꯕ ꯂꯩꯔꯒꯁꯨ ꯁꯤꯒꯤ ꯊꯕꯛꯁꯦ ꯑꯩꯉꯣꯟꯗ ꯌꯥꯔꯛꯄꯒꯨꯝꯕ ꯑꯣꯏꯅ ꯑꯣꯏꯀꯣ꯫ ꯑꯗꯨꯒ ꯑꯃꯅ ꯀꯔꯤꯌꯔ ꯌꯥꯝꯅ ꯐꯒꯅꯤ, ꯒ꯭ꯔꯣꯠ ꯂꯩꯒꯅꯤ, ꯄꯩꯁꯥ ꯇꯥꯟꯕ ꯈꯣꯠꯄꯗ ꯌꯥꯝꯅ ꯆꯥꯎꯈꯠꯄ ꯄꯤꯔꯤꯀꯣ꯫ ꯑꯌꯦꯠ ꯑꯄꯟꯒꯨꯝꯕ ꯂꯩꯔꯣꯏ꯫ ꯑꯌꯦꯠ ꯑꯄꯟ ꯂꯩꯔꯣꯏ ꯍꯥꯏꯔꯒꯗꯤ ꯄ꯭ꯔꯣꯕ꯭ꯂꯦꯝꯁ, ꯑꯣꯕꯁꯇꯤꯀꯜꯁ, ꯑꯗꯒꯤ ꯑꯩꯉꯣꯟꯗ ꯌꯥꯝꯅ ꯕ꯭ꯂꯣꯀꯦꯖꯦꯁꯀꯨꯝꯕ ꯀꯩꯒꯨꯝꯕ ꯂꯩꯌꯦꯅ ꯈꯜꯂꯁꯦ, ꯄꯩꯁꯥ ꯅꯨꯡꯁꯥꯒꯤ ꯀꯩꯒꯤ ꯑꯗꯨꯝꯕ ꯃꯌꯥꯝꯗꯣ ꯂꯩꯇꯕ ꯑꯣꯏꯅ ꯑꯣꯏꯕꯗꯣ꯫ ꯑꯗꯣ ꯁꯤꯗ ꯑꯩꯅ ꯔꯥꯁꯤ ꯃꯌꯥꯝꯒꯤ ꯂꯣꯏꯅ ꯍꯥꯏꯖꯔꯝꯗ꯭ꯔꯦꯅ ꯍꯥꯏꯔꯒꯁꯨꯀꯣ, ꯀꯩꯝꯇ ꯀꯩꯅꯣ ꯅꯠꯇꯦ, ꯈ꯭ꯋꯥꯏꯗꯒꯤ ꯑꯐꯕ ꯔꯥꯁꯤꯗꯣ ꯈꯟꯒꯠꯆꯕꯅꯤꯀꯣ꯫ ꯊꯥ ꯈꯨꯗꯤꯡꯒꯤ ꯈꯔ ꯈꯔ ꯄꯤꯀꯣ ꯁꯨꯃꯥꯏꯅ, ꯑꯗꯨ ꯈꯛꯇꯪ ꯂꯧꯈꯠꯆꯕꯅꯤꯀꯣ꯫ ꯑꯗꯣ ꯚꯤꯗꯤꯑꯣꯁꯦ ꯑꯗꯨꯝ ꯃꯌꯥꯝ ꯀꯩꯅꯣ ꯇꯧꯕꯤꯔꯣꯀꯣ꯫ ꯑꯇꯩꯒꯤꯁꯨ ꯑꯗꯨꯝ, ꯑꯇꯩꯒꯤꯅ ꯇꯦꯔꯣ ꯀꯥꯔꯠꯀꯤꯗ ꯔꯥꯁꯤ ꯂꯣꯏꯅꯃꯛ ꯁꯦꯝꯖꯔꯛꯀꯅꯤꯀꯣ ꯑꯩ ꯃꯌꯥꯝ꯫ Thank you.